ꯅꯨꯃꯤꯠ 5ꯅꯤ ꯆꯨꯞꯅ ꯆꯠꯊꯔꯛꯄ 5 days ꯊꯥꯡ ꯇꯥ ꯁ꯭ꯄꯦꯁꯤꯌꯦꯜ ꯇ꯭ꯔꯦꯅꯤꯡ 2025ꯀꯤ ꯂꯣꯏꯁꯤꯟ ꯊꯧꯔꯝ ꯀ꯭ꯂꯣꯖꯤꯡ ꯁꯦꯔꯦꯃꯣꯅꯤꯒꯤ ꯃꯅꯥ ꯃꯊꯨꯝ ꯌꯦꯟꯊꯣꯛꯄꯒꯤ ꯊꯧꯔꯝ ꯑꯗꯨ ꯃꯇꯝ ꯌꯧꯔꯦ꯫ ꯃꯌꯥꯝ ꯑꯍꯧꯕ ꯈꯨꯕꯥꯛ ꯑꯝꯇ ꯐꯨꯕꯤꯒꯅꯤ꯫ ꯃꯊꯪ ꯑꯁꯤꯒꯤ ꯑꯩꯈꯣꯏꯒꯤ ꯂꯝꯗꯝ ꯇꯥꯃꯗꯒꯤ ꯂꯦꯡꯕꯤꯔꯛꯄ ꯑꯩꯒꯤ ꯏꯌꯥꯝꯕ ꯃꯤꯡ ꯑꯣꯏꯅ ꯍꯪꯒꯠꯆꯔꯕꯗ ꯃꯩꯁꯅꯥꯝ ꯂꯨꯋꯥꯉꯝꯕ ꯃꯩꯇꯩ ꯍꯥꯏꯔꯤꯕ ꯑꯣꯖꯥ ꯑꯁꯤꯕꯨ ꯆꯝꯂꯕ ꯂꯨꯞ ꯑꯁꯤꯒꯤ ꯃꯥꯏꯀꯩꯗꯒꯤ ꯄꯤꯔꯤꯕ ꯃꯣꯃꯦꯟꯇꯣ ꯑꯁꯤ ꯄꯤꯕꯤꯅꯕꯒꯤꯗꯃꯛꯇ ꯑꯩꯈꯣꯏ ꯏꯌꯥꯝꯕ ꯃꯩꯁꯅꯥꯝ ꯂꯨꯋꯥꯉꯝꯕꯕꯨ ꯃꯌꯥꯝ ꯑꯍꯧꯕ ꯈꯨꯕꯥꯛ ꯑꯝꯇ ꯐꯨꯕꯤꯒꯅꯤ꯫ ꯑꯩꯈꯣꯏꯒꯤ best front hand spring꯫ Front hand spring ꯍꯥꯏꯁꯦ ꯃꯌꯥꯝꯅ ꯈꯪꯉꯝꯗꯕꯁꯨ ꯌꯥꯏ꯫ ꯍꯥꯏꯔꯤꯕ ꯑꯁꯤ ꯑꯩꯈꯣꯏ ꯑꯃꯨꯛꯇꯪꯗꯤ ꯑꯃꯨꯛ ꯑꯣꯏꯅ ꯎꯠꯍꯟꯖꯒꯦ꯫ ꯍꯥꯏꯔꯤꯕ ꯋꯤꯅꯔ ꯇꯥꯔꯤꯕ ꯑꯉꯥꯡꯁꯤꯗ ꯎꯠꯍꯟꯖꯒꯦ꯫ ꯐ꯭ꯔꯣꯟ ꯍꯦꯟ ꯁ꯭ꯄ꯭ꯔꯤꯡ ꯍꯥꯏꯔꯤꯕꯁꯤꯗ ꯅꯨꯄꯥ ꯂꯛꯇꯁꯨ ꯅꯨꯄꯤ ꯂꯛꯇꯁꯨ ꯄꯨꯝꯅꯃꯛꯇꯒꯤ ꯈ꯭ꯋꯥꯏꯗꯒꯤ ꯍꯦꯟꯗꯣꯛ ꯊꯣꯏꯗꯣꯛꯅ ꯈ꯭ꯋꯥꯏꯗꯒꯤ ꯍꯦꯟꯅ ꯐ꯭ꯔꯣꯟ ꯁ꯭ꯄ꯭ꯔꯤꯡ ꯑꯁꯤ ꯇꯧꯈꯤꯕ ꯉꯝꯈꯤꯕ, ꯑꯣꯟꯈꯤꯕ ꯉꯝꯕ 50, ꯇꯣꯇꯦꯜ 50 ꯇꯥꯏꯝꯁ ꯃꯥꯅ ꯀꯟꯇꯤꯅ꯭ꯌꯨ ꯑꯣꯟꯈꯤ꯫ ꯑꯗꯨꯒ ꯁꯦꯀꯦꯟ ꯇꯥꯈꯤꯕꯗꯤ ꯃꯅꯥꯗꯤ ꯄꯤꯖꯔꯔꯣꯏ, ꯃꯤꯡ ꯑꯣꯏꯅ ꯀꯧꯊꯣꯛꯆꯒꯦ꯫ ꯃꯣꯏꯔꯥꯡꯊꯦꯝ ꯆꯤꯡꯂꯦꯝꯕ ꯑꯅꯤꯁꯨꯕꯗ ꯇꯥꯈꯤ꯫ ꯃꯥꯒꯤ 38 ꯇꯥꯏꯝꯁ ꯃꯥꯅ ꯀꯟꯇꯤꯅ꯭ꯌꯨꯗ ꯐ꯭ꯔꯣꯟ ꯍꯦꯟ ꯁ꯭ꯄ꯭ꯔꯤꯡꯁꯤ ꯇꯧꯔꯝꯃꯤ꯫ ꯑꯗꯨꯒ ꯐꯥꯔꯁ ꯇꯥꯈꯤꯕꯅ ꯇꯥꯈꯤꯕ ꯅꯠꯇꯦꯀꯣ꯫ ꯑꯁꯤꯅ ꯃꯌꯥꯝꯁꯨ ꯈꯪꯕꯤꯒꯗꯕꯅꯤ꯫ ꯅꯣꯠ ꯑꯣꯟꯂꯤ ꯅꯨꯄꯥ ꯈꯛꯇꯅ ꯆꯦꯝꯄꯤꯌꯟ ꯑꯣꯏꯒꯗꯕ ꯅꯠꯇꯦ, ꯅꯨꯄꯤꯁꯨ ꯆꯦꯝꯄꯤꯌꯟ ꯑꯣꯏꯕ ꯌꯥꯏ ꯍꯥꯏꯕꯁꯤ ꯉꯁꯤꯒꯤ ꯊꯧꯔꯝ ꯑꯁꯤꯅ ꯆꯞ ꯆꯥꯅ ꯃꯇꯤꯛ ꯇꯥꯛꯂꯤ꯫ ꯑꯗꯨꯒ ꯂꯣꯏꯅꯅ ꯃꯊꯪꯒꯤ ꯃꯅꯥ ꯑꯁꯤꯁꯨ ꯍꯥꯏꯔꯤꯕ best performance of the training ꯍꯥꯏꯔꯤꯕꯁꯤꯁꯨ ꯅꯨꯄꯤ ꯂꯛꯇꯒꯤ ꯑꯣꯏꯅ ꯑꯣꯖꯥꯅ ꯈꯟꯕꯤꯔꯛꯏ꯫ ꯑꯩꯈꯣꯏꯒꯤ ꯑꯣꯏꯅꯁꯨ ꯑꯣꯖꯥꯁꯤꯡ ꯑꯁꯤ ꯎꯕꯤꯕꯗ ꯍꯥꯏꯔꯤꯕ ꯃꯤꯁꯛ ꯑꯁꯤ ꯃꯇꯤꯛ ꯆꯥꯏ ꯆꯥꯗꯦ ꯍꯥꯏꯕꯗꯨ ꯃꯃꯥꯡ ꯊꯣꯔꯒ ꯈꯪꯕꯤꯔꯒꯅꯤ꯫ ꯑꯗꯨꯅ ꯑꯍꯥꯟꯕꯒꯤ ꯃꯅꯥ ꯑꯁꯤ ꯄꯤꯕꯤꯅꯕꯒꯤꯗꯃꯛꯇ, ꯂꯧꯕꯤꯅꯕꯒꯤꯗꯃꯛꯇ ꯀꯧꯊꯣꯛꯆꯔꯤ꯫ Front handspring, Miss Lamabam ꯁꯨꯔꯃꯤꯂꯥ ꯁꯤꯡꯍ꯫ ꯃꯌꯥꯝ ꯑꯃ ꯈꯨꯕꯥꯛ ꯑꯃ ꯈꯨꯕꯤꯒꯅꯤ꯫ ꯃꯌꯥꯝꯅ ꯑꯃꯨꯛꯇ ꯇꯥꯛꯄꯤꯁꯤ꯫ ꯐ꯭ꯔꯟꯠ ꯍꯦꯟ ꯁ꯭ꯄ꯭ꯔꯤꯡ ꯑꯁꯤ ꯑꯃꯨꯛꯇꯪ ꯑꯣꯜꯂꯒ ꯊꯣꯛꯄꯤꯔꯛꯀꯅꯤ꯫ ꯐ꯭ꯔꯟꯠ ꯍꯦꯟ ꯁ꯭ꯄ꯭ꯔꯤꯡ ꯑꯁꯤ ꯑꯣꯜꯂꯒ ꯊꯣꯛꯄꯤꯔꯛꯀꯅꯤ꯫ ꯑꯣꯖꯥꯒꯤ ꯃꯃꯥꯡ ꯌꯧꯗ꯭ꯔꯤ ꯐꯥꯎꯕ ꯑꯣꯜꯂꯒ ꯄꯨꯔꯛꯀꯅꯤ꯫ ꯃꯌꯥꯝ ꯑꯃ ꯈꯨꯕꯥꯛ ꯈꯨꯕꯤꯒꯅꯤ꯫ ꯐꯖꯅ ꯑꯣꯟꯁꯤ꯫ Okay, continue. Yes, come on, Sumila, come on. ꯃꯌꯥꯝ ꯈꯨꯕꯥꯛ ꯈꯨꯕꯥꯛ ꯂꯦꯞꯄꯤꯌꯣ꯫ ꯑꯣꯀꯦ, ꯍꯥꯏꯔꯤꯕ ꯃꯅꯥ ꯑꯁꯤ ꯄꯤꯕꯤꯅꯕꯒꯤꯗꯃꯛꯇ ꯑꯩꯈꯣꯏꯒꯤ ꯏꯌꯥꯝꯕ ꯃꯤꯡ ꯑꯣꯏꯅ ꯄꯟꯖꯔꯕꯗ ꯂꯩꯁꯅꯥꯝ ꯂꯨꯋꯥꯡꯉꯝꯕ ꯏꯌꯥꯝꯕꯕꯨ ꯍꯥꯏꯔꯤꯕ ꯃꯅꯥ ꯑꯁꯤ ꯄꯤꯕꯤꯅꯕꯒꯤꯗꯃꯛꯇ ꯅꯤꯡꯁꯤꯡꯖꯔꯤ꯫ ꯑꯝꯇꯪ ꯄꯨꯊꯣꯛꯑꯒ ꯄꯤꯕꯤꯌꯨ꯫ ꯃꯌꯥꯝ ꯑꯃ ꯈꯨꯕꯥꯛ ꯈꯨꯕꯤꯒꯅꯤ꯫ ꯅꯤꯉꯣꯜ ꯂꯛꯇꯒꯤ ꯅꯨꯄꯤ ꯑꯣꯏꯕꯤ ꯑꯃ ꯑꯣꯏꯅ ꯑꯣꯖꯥꯅ ꯃꯤꯡ ꯄꯤꯈꯠꯄꯤꯔꯛꯏ꯫ ꯅꯨꯄꯥꯁꯤꯡ ꯑꯁꯤ ꯇ꯭ꯔꯦꯅꯤꯡ ꯃꯅꯨꯡꯁꯨ ꯈ꯭ꯋꯥꯏꯗꯒꯤ ꯍꯦꯟꯅ ꯁꯣꯟꯈꯤꯕ ꯍꯥꯏꯅ ꯈꯜꯂꯤ꯫ ꯆꯞ ꯆꯥꯕꯃꯛ ꯑꯩꯈꯣꯏꯒꯤ ꯅꯨꯄꯤꯅ ꯉꯁꯤꯁꯨ ꯃꯅꯤꯄꯨꯔꯒꯤ ꯏꯍꯧ ꯀꯌꯥꯗ ꯏꯃꯥ ꯃꯩꯔꯥ ꯄꯥꯏꯕꯤꯅ ꯃꯃꯥ ꯂꯩꯕꯥꯛꯀꯤꯗꯃꯛꯇ ꯄꯥꯝꯕꯣꯝ ꯇꯤꯡꯕꯒꯨꯝꯅ ꯉꯁꯤ ꯅꯨꯄꯤꯒꯤ ꯊꯧꯅꯥ ꯍꯟꯗ꯭ꯔꯤ ꯍꯥꯏꯕꯁꯤ ꯃꯁꯤꯃꯅ ꯆꯞ ꯆꯥꯅ ꯇꯥꯛꯂꯤ ꯍꯥꯏꯕꯁꯤ ꯃꯌꯥꯝꯗ ꯊꯝꯖꯒꯦ꯫ ꯃꯊꯪ ꯑꯁꯤꯗꯤ ꯀꯧꯊꯣꯛꯆꯔꯤ ꯂꯥꯏꯁ꯭ꯔꯝ ꯃꯣꯅꯤꯇꯥ ꯆꯅꯨ꯫ ꯍꯥꯏꯔꯤꯕ ꯃꯅꯥ ꯑꯁꯤ ꯄꯤꯕꯤꯅꯕꯒꯤꯗꯃꯛꯇ ꯀꯧꯁꯤꯟꯖꯔꯤ ꯑꯩꯈꯣꯏꯒꯤ ꯑꯣꯖꯥ ꯏꯕꯨꯡꯉꯣ ꯃꯤꯡ ꯑꯣꯏꯅ ꯍꯥꯞꯆꯔꯕꯗ ꯅꯣꯡꯃꯥꯏꯈꯦꯝ ꯁꯗꯥꯅꯟꯗ ꯑꯣꯖꯥꯕꯨ ꯍꯥꯏꯔꯤꯕ ꯃꯅꯥ ꯑꯁꯤ ꯄꯤꯕꯤꯅꯕꯒꯤꯗꯃꯛꯇ ꯅꯤꯡꯁꯤꯡꯖꯔꯤ꯫ ꯑꯩꯈꯣꯏꯒꯤ ꯂꯨꯞꯀꯤ ꯄ꯭ꯔꯁꯤꯗꯦꯟꯠꯁꯨ ꯃꯅꯥ ꯑꯁꯤ ꯄꯤꯕꯤꯗ ꯃꯌꯥꯝ ꯑꯍꯧꯕ ꯈꯨꯕꯥꯛ ꯈꯨꯕꯤꯒꯅꯤ꯫ ꯊꯧꯔꯝ ꯑꯁꯤ ꯂꯣꯏꯁꯤꯜꯂꯦ꯫ ꯑꯗꯨꯒ ꯂꯣꯏꯅ ꯂꯣꯏꯅꯅ ꯉꯁꯤꯒꯤ ꯊꯧꯔꯝ ꯑꯁꯤꯕꯨ ꯃꯄꯨꯡ ꯐꯥꯍꯟꯕꯤꯔꯤꯕ ꯈꯨꯗꯤꯡꯃꯛꯄꯨ ꯂꯣꯏꯅꯅ ꯉꯁꯤꯒꯤ ꯄ꯭ꯔꯣꯒ꯭ꯔꯥꯝ ꯑꯁꯤꯒ ꯃꯔꯤ ꯂꯩꯅꯅ ꯉꯁꯤꯒꯤ ꯃꯄꯨ ꯑꯣꯏꯕꯤꯔꯤꯕ ꯂꯨꯞ ꯑꯁꯤꯒꯤ ꯄ꯭ꯔꯁꯤꯗꯦꯟꯠ ꯑꯩꯈꯣꯏꯒꯤ ꯑꯣꯖꯥ ꯊꯣꯛꯆꯣꯝ ꯗꯦꯕꯦꯟꯅ ꯋꯥꯍꯩ ꯈꯔꯇꯪ ꯊꯝꯕꯤꯅꯕꯒꯤꯗꯃꯛꯇ ꯃꯥꯏꯀ꯭ꯔꯣꯐꯣꯟ ꯁꯤꯟꯅꯖꯔꯤ꯫ ꯍꯦꯜꯂꯣ꯫ ꯉꯁꯤꯒꯤ ꯗꯥꯏꯁꯇ ꯂꯦꯡꯁꯤꯟꯕꯤꯔꯤꯕ ꯑꯣꯖꯥꯁꯤꯡ ꯑꯃꯗꯤ ꯂꯦꯡꯕꯤꯔꯛꯂꯤꯕ ꯒꯥꯔꯖꯤꯌꯥꯟꯁꯤꯡꯕꯨ ꯏꯁꯇꯥꯟ ꯁꯉꯥꯏ ꯊꯥꯡ ꯇꯥꯒꯤ ꯄ꯭ꯔꯦꯁꯤꯗꯦꯟꯠ ꯋꯥ ꯃꯇꯦꯛ ꯌꯥꯎꯔꯤꯕ ꯃꯥꯏꯀꯩꯗꯒꯤ ꯊꯥꯒꯠꯆꯕ ꯑꯃꯗꯤ ꯏꯀꯥꯏ ꯈꯨꯝꯅꯖꯕ ꯎꯠꯆꯔꯤ꯫ ꯑꯩꯈꯣꯏꯅ ꯊꯥꯡ ꯇꯥꯁꯦ ꯍꯧꯒꯠꯂꯛꯄꯗ ꯊꯥꯡ ꯇꯥꯗꯅ ꯀꯩꯗꯧꯗꯣꯏꯅꯣ? ꯕꯣꯝ ꯇꯣꯞꯀꯤ ꯖꯨꯒꯁꯤꯒ ꯅꯣꯡꯃꯩꯒꯤ ꯖꯨꯒꯁꯤꯒ ꯍꯥꯏꯅ ꯑꯩꯈꯣꯏ ꯌꯥꯝꯅ ꯋꯥꯅ ꯁꯦꯜ ꯄꯤꯛꯅ ꯄꯤꯛꯅ ꯍꯧꯗꯣꯛꯆꯔꯛꯄꯅꯤ꯫ ꯑꯗꯨꯕꯨ ꯉꯁꯤꯗꯤ ꯅꯦꯁꯅꯦꯜ ꯑꯃꯗꯤ ꯏꯟꯇꯔꯅꯦꯁꯅꯦꯜꯒꯤ ꯒꯦꯝꯒꯤ ꯃꯅꯨꯡ ꯆꯟꯗꯨꯅ ꯁꯥꯟꯅꯕ ꯑꯁꯤꯕꯨ ꯏꯖꯠ ꯐꯪꯂꯦ꯫ ꯑꯗꯨꯅ ꯑꯩꯈꯣꯏꯒꯤ ꯄ꯭ꯔꯤꯁꯥꯟꯇꯅ ꯑꯉꯥꯡꯁꯤꯡꯁꯦ ꯇꯥꯛꯄꯁꯤꯒ ꯑꯁꯤ ꯑꯩꯅ ꯍꯥꯏꯖꯅꯤꯡꯕꯗꯤ, ꯄ꯭ꯔꯤꯁꯥꯟꯇꯅ ꯐꯤ ꯁꯨꯕꯅꯤ, ꯑꯣꯖꯥꯁꯤꯡ ꯑꯁꯤꯅ ꯂꯥꯛꯑꯒ ꯅꯤꯝ ꯂꯥꯛꯄꯤꯕꯅꯤ ꯍꯥꯏꯅ ꯑꯩꯅ ꯂꯧꯖꯔꯤ꯫ ꯑꯣꯖꯥꯁꯤꯡꯅ ꯅꯨꯃꯤꯠ 5ꯅꯤꯁꯤꯒ ꯑꯩꯗꯤ ꯊꯥꯡ ꯇꯥꯁꯦ ꯍꯧꯕꯗꯒꯤ ꯁꯨꯝ ꯌꯦꯡꯉ ꯂꯩ꯫ ꯑꯉꯛꯄ ꯐꯪꯅ ꯄ꯭ꯔꯦꯛꯇꯤꯁ ꯇꯥꯛꯄꯤꯕꯁꯤ ꯑꯣꯖꯥꯁꯤꯡ ꯑꯁꯤꯒꯤ ꯂꯃꯟ ꯑꯩꯈꯣꯏ ꯇꯣꯟꯁꯤꯟꯖꯔꯦ ꯍꯥꯏꯅ ꯑꯣꯖꯥ ꯑꯅꯤꯕꯨ ꯑꯩꯒꯤ ꯃꯥꯏꯀꯩꯗꯒꯤ ꯍꯟꯅ ꯍꯟꯅ ꯊꯥꯒꯠꯆꯕ ꯂꯣꯏꯅꯅ ꯃꯤꯐꯝ ꯑꯁꯤ ꯂꯣꯏꯁꯤꯟꯖꯔꯤ꯫ ꯊꯥꯒꯠꯆꯔꯤ ꯑꯣꯖꯥꯕꯨ꯫ ꯑꯩꯈꯣꯏ ꯍꯧꯖꯤꯛ ꯄꯨꯟꯅ ꯐꯣꯇꯣ ꯁꯦꯁꯟ ꯑꯃꯁꯨꯡ ꯄ꯭ꯔꯦꯁꯤꯗꯦꯟꯠꯒꯤ ꯑꯌꯥꯕ ꯃꯇꯨꯡ ꯏꯟꯅ ꯑꯩꯈꯣꯏꯒꯤ ꯄ꯭ꯔꯣꯒ꯭ꯔꯥꯝ ꯑꯁꯤ ꯂꯣꯏꯁꯤꯟꯈ꯭ꯔꯕ ꯃꯇꯨꯡꯗ꯫